ꯍꯥꯏ ꯃꯌꯥꯝ, ꯁꯤꯡꯖꯨ ꯑꯃꯨꯛ ꯆꯥꯒꯦ꯫ ꯖꯨꯗꯩ ꯍꯜꯂꯛꯄꯩ ꯑꯩꯈꯣꯏ ꯃꯌꯥꯝ ꯄꯣꯊꯥꯕ ꯑꯣꯏꯅ ꯆꯥꯅꯤꯡꯉꯦꯅ, ꯁꯥꯒ ꯁꯥꯕꯁꯤꯗ ꯄꯨꯛ ꯂꯥꯝꯃꯦꯇꯣ꯫ ꯁꯤꯡꯖꯨ ꯃꯌꯥꯝ ꯂꯩꯔꯦ, ꯕꯣꯔꯥ ꯐꯖꯅ ꯍꯧꯕꯤꯔꯦ ꯑꯩꯈꯣꯏ ꯅꯦ ꯇꯔꯨꯕꯤꯅ꯫ ꯆꯥ ꯀꯣꯠꯅꯕ ꯀꯩꯀꯥꯁꯨ ꯂꯩꯔꯦ, ꯆꯉꯥꯡꯁꯨ ꯂꯩꯔꯦ꯫ ꯑꯩꯈꯣꯏ ꯃꯌꯥꯝ ꯆꯥꯗꯣꯏꯅꯦ꯫ ꯑꯗꯨꯅ ꯇꯣꯠꯄ ꯍꯧꯔꯒꯦ, ꯇꯣꯠꯄꯤꯔꯣ꯫ ꯏꯅꯥꯎꯄꯤ ꯇꯣꯠꯍꯟꯒꯦ꯫ ꯆꯥꯊꯔꯣ, ꯆꯥꯊꯔꯣ꯫ ꯑꯩꯈꯣꯏ ꯑꯃꯨꯔꯩꯅ ꯇꯣꯠꯂꯗꯤ ꯍꯥꯎꯔꯅꯤ꯫ ꯍꯥꯎꯗꯣꯏꯅꯤ꯫ ꯐꯖꯅ ꯇꯣꯠꯈꯥꯏꯔꯣ꯫ ꯃꯤꯃꯤ ꯍꯥꯟꯅ ꯍꯥꯞꯄꯒꯦ꯫ ꯁꯤꯅ ꯏꯅꯥꯎꯅꯨꯄꯤ ꯑꯍꯟ꯫ ꯁꯤꯇꯟꯁꯤ ꯂꯥꯛꯑꯣ꯫ ꯇꯣꯠꯄꯁꯨ ꯄꯥꯡꯉꯨ ꯂꯥꯛꯑꯅꯤ꯫ ꯁꯤ ꯇꯧꯔꯦ꯫ ꯁꯤꯁꯤꯅ ꯏꯅꯥꯎꯄꯥꯒꯤ ꯅꯨꯄꯤ, ꯏꯅꯥꯎꯄꯥ ꯑꯇꯣꯝꯕꯒꯤ꯫ ꯅꯣꯏ ꯑꯅꯤ ꯂꯥꯛꯑꯣ, ꯀꯌꯥꯝ ꯋꯥꯠꯂꯤꯒꯦ? ꯑꯩꯗꯧ ꯊꯤꯕ꯭ꯔꯕ ꯅꯣꯏꯁꯦ? ꯌꯥꯝ ꯀꯦꯕ ꯌꯦꯡꯁꯦ꯫ ꯁꯤꯡꯖꯨ ꯆꯥꯁꯦ ꯍꯥꯏꯔꯒ ꯀꯦꯔꯤꯁꯦ ꯀꯩꯒꯤꯅꯣ? ꯕ꯭ꯂꯣꯛꯅꯤ ꯍꯥꯞꯆꯜꯂꯨ꯫ ꯃꯥꯅꯦ, ꯕ꯭ꯂꯣꯛꯅꯤ ꯀꯩꯅꯣ ꯁꯦ꯫ ꯑꯩꯅ ꯉꯥꯡꯕ ꯇꯥꯔꯤꯗꯣ꯫ ꯂꯥꯛꯑꯣ, ꯌꯥꯔꯦ, ꯂꯥꯛꯑꯣ꯫ ꯂꯥꯛꯑꯣ꯫ ꯑꯩꯅ ꯈꯤꯜꯂꯒꯦ, ꯑꯗꯨꯒ ꯐꯖꯅ ꯁꯤ ꯊꯨꯝ ꯆꯥꯊꯣꯛꯑꯒꯦ꯫ ꯍꯥꯞꯄ꯭ꯔꯣ? ꯑꯩꯗꯤ ꯎꯗꯦ꯫ ꯍꯥꯞꯈ꯭ꯔꯕꯅꯦ, ꯑꯩꯅ ꯍꯥꯞꯄ ꯈꯪꯉꯦ꯫ ꯌꯥꯔꯦ ꯑꯗꯨꯗꯤ꯫ ꯌꯥꯝ ꯀꯟꯅ ꯅꯩꯔꯨꯅꯨ ꯃꯤꯃꯤ ꯍꯥꯞꯄ ꯀꯥꯟꯗꯗꯤ꯫ ꯑꯩꯗꯤ ꯕꯣꯔꯥꯁꯤꯅꯦ ꯑꯩꯅ ꯌꯥꯝ ꯆꯥꯅꯤꯡꯉꯤꯁꯦ꯫ ꯕꯣꯔꯥ ꯈꯨꯆꯥꯎꯁꯦ ꯁꯥꯡ꯫ ꯐꯩ, ꯀꯩꯒꯤꯅꯣ ꯆꯤꯅꯥꯎ ꯅꯪ ꯃꯌꯥꯏꯗ ꯂꯩꯇ꯭ꯔꯤꯁꯦ? ꯂꯩꯇ꯭ꯔꯁꯨ ꯌꯥꯏ ꯀꯩꯅꯣ꯫ ꯑꯩ ꯕꯣꯔꯥ ꯃꯌꯥꯏꯗ ꯑꯝꯇ ꯈꯨꯁꯥꯡꯁꯦ꯫ ꯆꯝꯕꯤ ꯆꯥꯎꯔꯣ꯫ ꯌꯥꯔꯦ꯫ ꯍꯣꯏ, ꯇꯣꯠꯂꯤꯉꯥꯏꯁꯤꯗ ꯆꯥꯎꯔꯣ꯫ ꯂꯣꯏꯔꯁꯤꯗꯤ ꯆꯥꯎꯔꯣ꯫ ꯐꯝꯐꯝꯁꯤꯗ ꯐꯝꯕ ꯌꯥꯝ ꯌꯥꯔꯦ꯫ ꯃꯦꯠꯄ ꯂꯣꯏꯔꯦ꯫ ꯅꯠꯇꯦ꯫ ꯃꯦꯠꯄ ꯂꯣꯏꯔꯦ꯫ ꯇꯣꯠꯄ ꯂꯣꯏꯔꯦ ꯁꯤꯡꯖꯨ꯫ ꯕꯣꯔꯥꯁꯦ ꯀꯦꯃꯦꯔꯥꯗꯗꯤ ꯌꯥꯝꯗꯕ ꯃꯥꯜꯂꯦ꯫ Sorry, sorry. ꯇꯦꯝꯃꯩꯅ ꯇꯣꯠꯊꯨꯁ ꯇꯧꯔꯦ꯫ ꯆꯥꯕ ꯍꯧꯔꯒꯦ꯫ ꯆꯥꯔꯁꯤ ꯃꯌꯥꯝ꯫ ꯑꯩ ꯍꯥꯟꯅ ꯍꯧꯔꯒꯦ꯫ ꯁꯣꯝ ꯆꯪꯁꯤꯜꯂꯛꯑꯣ ꯂꯥꯎ꯫ ꯑꯩ ꯌꯥꯎꯗ꯭ꯔꯁꯨ ꯌꯥꯔꯦ꯫ ꯇꯧꯔꯣ꯫ ꯃꯌꯥꯝ ꯂꯥꯝꯅ ꯂꯥꯝꯅ ꯆꯥꯁꯦ꯫ ꯑꯩꯈꯣꯏ ꯕꯥꯒꯤ ꯍꯥꯟꯅ ꯄꯤꯊꯣꯛꯈꯤꯁꯦ꯫ ꯑꯩꯈꯣꯏ ꯕꯥ ꯆꯥꯅꯤꯡꯕꯅꯦ꯫ ꯇꯥꯃꯣꯒꯤ ꯄ꯭ꯂꯦꯠ ꯑꯃ ꯂꯧꯊꯣꯛꯎꯔꯣ꯫ ꯁꯤꯗ ꯑꯗꯨꯝ ꯇꯧꯔꯁꯦ꯫ ꯑꯣ, ꯕꯣꯔꯥꯒꯤ ꯄ꯭ꯂꯦꯠꯇꯣ ꯑꯃ꯫ ꯅꯪ ꯁꯤꯗ ꯆꯥꯁꯤꯜꯂꯣ ꯃꯃꯥꯗꯣ꯫ ꯑꯩꯗꯤ ꯌꯥꯝ ꯆꯥꯅꯤꯡꯉꯦ꯫ ꯐꯤ ꯑꯃ ꯌꯥꯟꯗꯣ ꯑꯩꯈꯣꯏ ꯃꯃꯥꯁꯨ ꯌꯥꯎꯍꯜꯂꯛꯀꯦ꯫ ꯑꯩꯒꯤ ꯃꯃꯥꯁꯨ ꯌꯥꯎꯍꯜꯂꯛꯀꯦ꯫ ꯃꯌꯥꯝ, ꯑꯩꯒꯤ ꯃꯃꯥꯁꯨ ꯌꯥꯎꯍꯜꯂꯛꯀꯦ꯫ ꯌꯥꯔꯦ, ꯌꯥꯔꯦ, ꯌꯥꯔꯦ꯫ ꯃꯃꯥ ꯐꯤ ꯑꯃ ꯏꯜꯂꯛꯑꯣ ꯃꯃꯥ꯫ ꯃꯁꯛ ꯐꯖꯩ ꯍꯥꯏꯅꯕ ꯃꯤꯅ꯫ ꯑꯩꯈꯣꯏ ꯃꯥꯒ ꯄꯨꯟꯅ꯫ ꯁꯤꯡꯖꯨ ꯍꯥꯞꯄꯛꯑꯒꯦ꯫ ꯕꯥꯆꯧꯒꯤ ꯍꯥꯞꯄꯣ꯫ ꯐꯤ ꯄꯤꯒꯦ ꯂꯥꯛꯑꯣ, ꯃꯥ꯫ ꯌꯥꯔꯦ, ꯌꯥꯔꯦ, ꯌꯥꯔꯦ꯫ ꯂꯥꯎ, ꯂꯥꯎ, ꯆꯥꯎ, ꯂꯥꯎ, ꯆꯥꯎ, ꯂꯥꯎ, ꯁꯦ꯫ ꯆꯥꯎ, ꯂꯥꯎ, ꯆꯥꯎ꯫ ꯁꯦ, ꯁꯤ ꯈꯔ ꯆꯪꯁꯤꯜꯂꯣ꯫ ꯃꯌꯥꯏ ꯇꯥꯅꯕ꯫ ꯁꯦ, ꯆꯥꯎ, ꯂꯥꯎ, ꯁꯦ꯫ ꯄꯤꯔꯛꯀꯅꯨ꯫ ꯇꯥꯔꯛꯀꯅꯤꯀꯣ ꯐꯣꯟꯗꯣ꯫ ꯑꯩ ꯂꯩꯗꯣꯏꯁꯦ ꯀꯔꯣꯝꯗꯅꯣ? ꯁꯤ ꯂꯥꯛꯑꯣ, ꯀꯩꯗꯧꯔꯒꯦ? ꯁꯤꯗ ꯂꯥꯛꯑꯣ꯫ ꯑꯗꯨꯝ ꯐꯝꯃꯣ, ꯀꯩꯗꯧꯔꯒꯦ? ꯑꯁ, ꯃꯇꯦꯛ ꯑꯃꯇꯪ ꯀꯩꯅꯣ ꯇꯧꯁꯦ, ꯇꯧꯁꯦ꯫ ꯃꯇꯦꯡꯗ, ꯃꯇꯦꯡ꯫ ꯁꯤ, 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 ꯁꯤ꯫ ꯆꯥꯛꯈꯣꯝꯗꯣ ꯎꯠꯂꯣ ꯄꯨꯂꯞ꯫ ꯑꯩꯈꯣꯏ ꯃꯥꯁꯦ ꯑꯃꯨꯛꯀ ꯊꯤ ꯍꯥꯎꯗꯧ ꯃꯥꯟꯕꯅꯦ꯫ ꯀꯦꯃꯦꯔꯥꯁꯤꯗ ꯃꯩ ꯃꯉꯥꯜ ꯃꯌꯥꯝ꯫ ꯁꯤ ꯀꯣꯠꯂꯣ꯫ ꯑꯩꯗꯣ ꯁꯤ ꯀꯦꯃꯦꯔꯥꯁꯦ ꯑꯩꯈꯣꯏ ꯃꯥꯔꯣꯝꯗ ꯊꯥꯡꯖꯅꯤꯡꯉꯤ꯫ ꯑꯩꯈꯣꯏ ꯃꯥ ꯎꯠꯂꯦ꯫ ꯀꯅꯥꯅꯣ? ꯑꯉꯥꯡ꯫ ꯃꯆꯥꯅꯨꯄꯤ꯫ ꯏꯆꯥ ꯂꯩꯕꯒ ꯀꯥꯎꯈ꯭ꯔꯦ꯫ ꯑꯩ ꯏꯅꯥꯎꯄꯤ ꯃꯌꯥꯝ ꯌꯥꯝꯃꯦ꯫ ꯑꯃꯗꯤ ꯃꯧꯅꯦ ꯍꯥꯏꯌꯣ꯫ ꯃꯧ ꯑꯅꯤ ꯌꯥꯎꯋꯦ꯫ ꯃꯧꯅꯦ, ꯐꯤ ꯏꯜꯂꯤꯁꯤꯗꯤ꯫ ꯐꯤ ꯏꯜꯂꯤꯁꯤꯗ ꯈꯪꯗ꯭ꯔꯗꯤ ꯃꯌꯥꯝ ꯂꯣꯏꯔꯦ꯫ ꯃꯃꯪꯗ ꯑꯣꯏꯔꯖꯥꯠꯅꯤ ꯂꯥꯎꯔꯤꯁꯦ꯫ ꯍꯥꯎꯋꯦ꯫ ꯃꯥ ꯍꯥꯎꯕ꯭ꯔꯥ? ꯆꯥꯎꯁꯦ꯫ ꯍꯥꯎꯋꯦ꯫ ꯍꯥꯞꯄꯣ꯫ ꯉꯥꯏꯈꯣ, ꯃꯃꯥ꯫ ꯑꯩꯈꯣꯏ ꯃꯥ ꯌꯥꯝ ꯍꯥꯎꯗꯧ ꯃꯥꯟꯕꯅꯦ ꯑꯩꯈꯣꯏ ꯃꯥ ꯆꯥꯕꯁꯦ꯫ ꯁꯨꯃꯥꯏꯅ ꯍꯥꯞꯄꯣ꯫ ꯅꯣꯡꯃ ꯃꯨꯛꯕꯥꯡ ꯇꯧꯃꯤꯟꯅꯒꯦ ꯈꯜꯂꯤꯅꯦ꯫ ꯁꯨꯃꯥꯏꯅ ꯇꯧꯔꯣ, ꯁꯨꯃꯥꯏꯅ ꯇꯧꯔꯣ, ꯁꯨꯃꯥꯏꯅ꯫ ꯑꯣꯛ ꯊꯣꯡꯕ ꯆꯥꯎ꯫ ꯑꯣꯛꯇ ꯇꯧꯁꯦ꯫ ꯃꯃꯥ, ꯑꯣꯛ ꯆꯥꯁꯤꯔ ꯅꯣꯡꯃ? ꯆꯥꯁꯦ꯫ ꯀꯩꯅꯣ, ꯑꯩꯈꯣꯏ ꯃꯥ ꯆꯥꯕꯁꯦ ꯌꯦꯡꯕ ꯊꯤ ꯅꯨꯡꯉꯥꯏ꯫ ꯍꯣꯏ ꯍꯥꯏꯔꯣ? ꯄꯛꯇꯦ ꯌꯥꯝꯅ꯫ ꯌꯥꯝ ꯆꯥꯗꯕꯅꯤ ꯃꯥ꯫ ꯍꯥꯎ ꯍꯥꯎꯅ ꯆꯣꯞꯄ ꯌꯥꯔꯦ, ꯉꯥꯏꯈꯣꯀꯣ꯫ ꯑꯩꯈꯣꯏ ꯁꯤꯡꯖꯨ ꯆꯣꯞꯄꯅ ꯆꯥꯕꯗꯨꯅ꯫ ꯃꯥ? ꯆꯥ ꯊꯛꯄꯤꯒꯦ꯫ ꯁꯦ, ꯑꯩꯈꯣꯏ ꯃꯌꯥꯝ ꯄꯨꯟꯅ ꯁꯨꯃꯥꯏꯅ ꯑꯝꯇꯪ ꯍꯥꯞꯄꯒ ꯆꯥꯔꯒ ꯂꯣꯏꯁꯤꯜꯂꯁꯦ꯫ ꯚꯤꯗꯤꯑꯣꯁꯦ ꯌꯥꯝ ꯁꯥꯡꯈ꯭ꯔꯅꯤ꯫ ꯉꯁꯥꯏꯒꯤ ꯑꯩꯈꯣꯏꯒꯤ ꯖꯨꯗ ꯆꯠꯂꯨꯕꯁꯨ ꯍꯥꯞꯇꯣꯏꯅꯤꯅ꯫ ꯁꯦ, ꯋꯥꯟ, ꯇꯨ, ꯍꯥꯞꯄꯣ꯫ Wait, wait. ꯍꯥꯞꯄꯣ, ꯃꯌꯥꯝ ꯍꯥꯞꯄꯣ꯫ ꯂꯧꯈ꯭ꯔꯣ ꯅꯪ꯫ ꯌꯥꯔꯦ꯫ ꯑꯁꯤ ꯂꯩꯔꯦ, ꯂꯩꯔꯦ꯫ ꯌꯥꯔꯦ, ꯌꯥꯝ ꯀꯩꯅꯣ ꯇꯧꯔꯣ, ꯃꯊꯪꯒꯤ ꯃꯨꯛꯕꯥꯡ꯫ ꯉꯥꯏꯈꯣ, ꯑꯩ ꯍꯥꯞꯄꯛꯀꯦ꯫ ꯑꯩ ꯅꯝꯍꯧꯒꯦꯁꯦ꯫ ꯑꯩꯈꯣꯏ ꯕꯥꯁꯦ ꯆꯥꯕ ꯉꯝꯗ꯭ꯔ ꯃꯥꯜꯂꯦ ꯇꯧꯔꯤꯁꯦ꯫ ꯑꯁꯨꯛ ꯌꯥꯝꯁꯤꯕꯨ ꯑꯩꯉꯣꯟꯗ ꯆꯥꯎ ꯍꯥꯏꯔꯦ꯫ ꯁꯦ, ꯍꯥꯞꯄꯣ, ꯍꯥꯞꯄꯣ, ꯍꯥꯞꯄꯣ꯫ ꯁ꯭ꯋꯥꯏ ꯊꯝꯒꯦꯀꯣ꯫ ꯃꯌꯥꯝ ꯃꯌꯥꯝꯅꯤꯀꯣ, ꯈꯤꯇꯪꯈꯛ ꯌꯥꯔꯣꯏ꯫ ꯌꯥꯔꯦ, ꯌꯥꯝꯃꯜꯂꯦ꯫ ꯅꯪ ꯑꯣꯛꯇꯒ ꯂꯧꯀꯣ꯫ ꯃꯌꯥꯝ ꯌꯥꯝꯁꯦ ꯀꯃꯥꯏꯅ ꯄꯥꯔꯕ, ꯆꯟꯕꯤ ꯅꯪꯒꯤꯗꯣ ꯍꯥꯞꯈꯣ, ꯋꯥꯠꯂꯤ꯫ ꯌꯥꯔꯦ꯫ ꯁꯤ ꯊꯝꯒꯦꯀꯣ꯫ ꯑꯩ ꯌꯥꯝ ꯑꯗꯨꯒ ꯂꯣꯏꯁꯜꯂꯁꯦ꯫ ꯁꯤ ꯍꯥꯞꯄ ꯂꯣꯏꯔꯒ ꯃꯤꯡ ꯑꯃꯃꯝ ꯍꯥꯏꯔꯝꯃꯣ꯫ ꯑꯩ ꯃꯤꯡꯗꯤ ꯃꯃꯤꯡ ꯌꯥꯝ ꯇꯥꯛꯑꯝꯃꯣ꯫ ꯌꯥꯝꯃꯤ, ꯁꯤꯗꯤ ꯆꯜꯂꯔꯣꯏꯌꯦ꯫ ꯁꯦ, ꯋꯥꯟ, ꯋꯥꯟ, ꯑꯩꯅ ꯍꯦꯟꯅ ꯆꯥꯎ꯫ ꯁꯦ, ꯋꯥꯟ, ꯇꯨ, ꯊ꯭ꯔꯤ꯫ ꯉꯥꯏꯈꯣꯍꯦ꯫ ꯁ꯭ꯇꯥꯔꯠ꯫ ꯃꯁꯤ ꯇꯥꯡꯕꯤꯁꯤꯅꯦ ꯑꯩꯗꯤ ꯇꯞꯄꯤ꯫ ꯍꯦ! ꯆꯥꯎꯋꯦ꯫ One, two, three. ꯆꯥꯔꯣ, ꯆꯥꯔꯣ, ꯆꯥꯔꯣ꯫ ꯅꯃꯤꯡ ꯍꯥꯏꯌꯣ, ꯅꯃꯤꯡ ꯍꯥꯏꯌꯣ, ꯅꯃꯤꯡ ꯍꯥꯏꯌꯣ꯫ ꯁꯠ ꯁꯠ ꯍꯥꯏꯌꯣ꯫ ꯅꯥꯎꯔꯦꯝ ꯑꯦꯂꯤꯁ꯫ ꯑꯇꯩꯗꯤ ꯃꯔꯤ ꯃꯔꯤ ꯂꯥꯛꯑꯣ꯫ ꯁꯠ ꯁꯠ ꯍꯥꯏꯔꯛꯑꯣ꯫ ꯊꯧꯕꯥꯝ ꯄꯤꯡꯀꯤ꯫ ꯍꯥꯏꯔꯣ꯫ ꯊꯧꯕꯥꯝ ꯄ꯭ꯔꯤꯌꯥ꯫ ꯊꯧꯕꯥꯝ ꯈꯨꯇꯨꯝ꯫ ꯃꯥꯅ ꯑꯩ ꯏꯅꯥꯎꯅꯨꯄꯥꯒꯤ ꯅꯨꯄꯤ꯫ ꯑꯣꯡꯕꯤ ꯍꯥꯏꯌꯣ꯫ ꯏꯅꯥꯎꯅꯨꯄꯤ ꯑꯩꯈꯣꯏ ꯀꯀꯥꯒꯤ ꯃꯆꯥꯅꯨꯄꯤ ꯑꯅꯤꯅꯦ꯫ ꯑꯦꯂꯤꯁꯁꯤꯅ ꯑꯩꯈꯣꯏꯒꯤ ꯀꯀꯥꯒꯤ ꯃꯆꯥ, ꯑꯩꯈꯣꯏ ꯌꯨꯝꯊꯪꯅꯕꯒꯤ꯫ ꯑꯩ ꯏꯃꯥꯟꯅꯕ꯫ ꯕꯦꯁꯇꯤ꯫ ꯏꯇꯥꯒꯨꯝꯕ ꯍꯥꯏꯌꯣ꯫ ꯑꯩꯅ ꯌꯣꯛꯂꯛꯄ꯫ ꯑꯩꯒꯤ ꯏꯃꯥꯟꯅꯕꯤ ꯆꯥꯎꯕ ꯍꯥꯏꯗꯣꯏꯔꯣ? ꯃꯌꯥꯝ ꯅꯨꯡꯉꯥꯏꯕꯤꯔꯒꯗꯤ like and subscribe. Share ꯇꯧꯕꯤꯔꯝꯕ ꯀꯥꯎꯕꯤꯒꯅꯨ꯫ ꯇꯥꯅꯤꯡꯗꯦ, ꯑꯗꯨ ꯍꯥꯏꯒꯅꯨ, ꯌꯥꯝ ꯍꯩꯅꯗꯦ꯫ Bye bye. ꯃꯃꯥ ꯚꯤꯗꯤꯑꯣꯅ ꯁꯨꯝ ꯉꯥꯡꯖꯜꯂꯛꯑꯕ꯫